ꯍꯦꯜꯂꯣ ꯕ꯭ꯔꯣ ꯃꯌꯥꯝꯁꯤꯡ, ꯑꯩꯅ ꯉꯁꯤ ꯐꯥꯎꯕ ꯏꯆꯥꯅꯨꯄꯤ, ꯑꯩꯅ ꯏꯆꯥꯅꯨꯄꯤꯅ ꯃꯥꯕꯨ ꯀꯧꯔꯤꯃꯤ, ꯗꯤꯁꯔꯦꯁꯄꯦꯛ, ꯑꯥꯔꯂꯤꯁ ꯍꯥꯏꯔꯤꯕ ꯅꯨꯄꯤꯁꯤꯗ ꯗꯤꯁꯔꯦꯁꯄꯦꯛ ꯉꯁꯤ ꯐꯥꯎꯕ ꯇꯧꯗ꯭ꯔꯤ, ꯈꯪꯉꯕ? ꯋꯥꯍꯩ ꯑꯀꯥꯏꯕ ꯑꯃ ꯍꯥꯏꯗ꯭ꯔꯤ ꯉꯁꯤ ꯐꯥꯎꯕ꯫ ꯑꯩ ꯀ꯭ꯂꯤꯞ ꯑꯃ ꯄꯨꯊꯣꯔꯛꯎ꯫ ꯑꯗꯨꯒ ꯃꯈꯣꯏꯅ ꯃꯆꯤꯟ ꯃꯅꯥꯎ ꯑꯅꯤꯃꯛꯅ ꯂꯥꯏꯚ ꯊꯣꯔꯛꯑꯝꯃꯒ, "ꯑꯦ, ꯀꯩꯅꯣ, ꯑꯩ ꯍꯤꯟꯗꯤꯁꯨ ꯌꯥꯝꯅ ꯍꯩꯇꯦ, ꯈꯪꯉꯕ? ꯑꯗꯨ ꯑꯩ ꯌꯥꯝꯅ ꯍꯤꯟꯗꯤꯁꯨ ꯉꯥꯡꯉꯣꯏ, ꯃꯣꯏ ꯃꯅꯤꯄꯨꯔꯤ ꯈꯪꯗ꯭ꯔ ꯃꯥꯜꯂꯦ", ꯈꯪꯉꯕ? ꯏꯀꯥꯏꯕ ꯈꯔ ꯈꯪꯉꯨꯅꯦ ꯅꯈꯣꯏꯕꯣ, ꯈꯪꯉꯕ? ꯅꯈꯣꯏ ꯚꯤꯗꯤꯑꯣꯗ ꯑꯩꯈꯣꯏ ꯀꯩꯁꯨ ꯑꯐꯣꯠꯇꯤ ꯂꯩꯇꯦ ꯑꯩꯈꯣꯏ, ꯈꯪꯉꯕ? ꯆꯁꯃꯥ ꯑꯀꯥꯏꯕ ꯎꯞꯄꯩꯁꯨ ꯃꯣꯏ ꯆꯥꯛꯏ, ꯑꯗꯨꯝ ꯎꯞꯀꯦ꯫ ꯅꯈꯣꯏꯒꯤ ꯚꯤꯗꯤꯑꯣꯗꯣ, ꯅꯈꯣꯏ ꯅꯃꯤꯡ ꯐꯥꯎ ꯄꯜꯕ ꯐꯥꯎꯕ ꯒꯨꯅꯥ ꯄꯨꯅꯤ ꯈꯜꯂꯤ ꯑꯩ, ꯈꯪꯉꯕ? ꯑꯩ ꯅꯪꯕꯨ ꯉꯁꯤꯐꯥꯎ ꯐꯠꯇꯕ ꯉꯥꯡꯗ꯭ꯔꯤ, ꯍꯧꯖꯤꯛ ꯐꯠꯇꯕ ꯉꯥꯡꯒꯅꯤ ꯉꯁꯤ, ꯅꯪ ꯇꯥꯅꯤꯡꯉꯦ, ꯈꯪꯉꯕ? ꯑꯗꯨꯅꯅꯤ ꯑꯩꯕꯨ ꯉꯥꯡꯍꯟꯕꯩ ꯇꯧꯔꯤꯃꯤ꯫ ꯅꯪ ꯀꯥꯈꯠꯕ ꯌꯥꯏ, ꯑꯩꯈꯣꯏꯕꯨ ꯂꯥꯎꯍꯜꯂꯤꯁꯦ, ꯆꯥꯛꯍꯜꯂꯤꯁꯦ꯫ ꯅꯪꯒꯤ ꯅꯃꯤꯡ ꯄꯜꯅꯕ ꯚꯤꯗꯤꯑꯣ ꯁꯦꯝꯃꯛꯏꯕ ꯅꯪ ꯍꯔꯥꯎꯔꯤꯃꯤ, ꯈꯪꯉꯕ? ꯁꯦꯝꯕꯗꯤ ꯅꯪ ꯍꯔꯥꯎꯕ ꯄꯥꯝꯕ ꯃꯤꯅ, ꯈꯪꯉꯕ? ꯇꯥꯎ, ꯇꯥꯎ, ꯏꯀꯥꯏꯕ ꯈꯔ ꯈꯪꯉꯨ꯫ ꯅꯈꯣꯏꯕꯨꯅꯦ, ꯅꯪ ꯚꯤꯗꯤꯑꯣ ꯁꯦꯝꯕ, ꯅꯪꯒꯤ ꯅꯨꯄꯤ ꯆꯣꯡꯕ, ꯀꯩꯅꯣ, ꯑꯩꯈꯣꯏ ꯊꯤꯡꯗꯦ ꯅꯪꯕꯨ꯫ ꯈꯨꯔꯨꯝꯃꯒ ꯍꯥꯏꯖꯔꯤꯃꯤꯁꯦ, ꯊꯤꯡꯗꯦ, ꯅꯪꯕꯨ ꯊꯤꯡꯗꯦ꯫ ꯇꯧ, ꯈꯪꯉꯕ? ꯑꯩꯈꯣꯏꯅ ꯍꯥꯏꯔꯤꯁꯤ ꯀꯔꯤꯅꯣ ꯍꯥꯏꯁꯦ, ꯈꯪꯉꯕ? ꯑꯩꯈꯣꯏꯒꯤ ꯅꯥꯠꯀꯤ ꯑꯣꯏꯕ ꯐꯤꯖꯣꯜꯗꯨ ꯁꯦꯠꯂꯒ ꯑꯃꯠꯇ ꯆꯣꯡꯕꯤꯅꯨ꯫ ꯅꯪ ꯆꯣꯡꯕꯤꯅꯨ ꯍꯥꯏꯔꯤꯃꯤ, ꯈꯪꯉꯕ? ꯑꯉꯧꯕꯒꯤ ꯀꯩꯅꯣ ꯍꯥꯞꯆꯜꯂꯒ, ꯐꯤ ꯑꯆꯜꯂꯒ ꯈ꯭ꯋꯥꯡꯗ, ꯑꯗꯩ ꯐꯤ ꯑꯉꯧꯕ ꯍꯥꯞꯄꯒ ꯆꯣꯡꯕꯤꯅꯨ ꯍꯥꯏꯔꯤꯃꯤ꯫ ꯑꯗꯨꯇꯅꯤ ꯍꯥꯏꯔꯤꯕ, ꯈꯪꯉꯕ? ꯅꯣꯏ ꯒ꯭ꯌꯥꯟ ꯇꯥꯗ꯭ꯔꯥ? गोबर खाया है क्या? ओए गधेड़ा, गोबर खाया है क्या? क्या गाय का मूत पीता है क्या? दिमाग नहीं है क्या कुछ? गधेड़ा है। भाड़ में जा, तुम्हारा दौलत क्या है? मैं मेहनत कर कर खाता हूँ। वो दिखाने के, वो तेल लेने गया। बहुत देखा हूँ आपके जैसा। शर्म नहीं है? तुम लोग क्या बोल रहा है? एक मेच्योर आदमी ने क्या बोल रहा है? अब बाप के जैसा है, हाथ जोड़कर बोल रहा है, पूरा मणिपुरी कम्युनिटी ने बोला है, आपको समझा नहीं है क्या? समझा नहीं है क्या? तुम्हारे के व्यूज कमाने के लिए, व्यूज कमाने के लिए, व्यूज कमाने के लिए तुम लोग खुद कर रहा है, मेरे को चिल्ला चिल्ला कर तुम्हारा व्यूज कमा रहा है। वो सब खैर, भाड़ में जाओ, वो सब। ꯑꯗꯨꯁꯤꯡꯗꯨ ꯇꯣꯛꯊꯣꯛꯑꯒ ꯆꯠꯂꯣ꯫ ꯚ꯭ꯌꯨꯁꯀꯤ ꯅꯠꯇꯦ ꯁꯤꯒꯤꯁꯦ, ꯈꯪꯉꯕ? ꯀꯛꯑꯣ ꯅꯪꯒꯤ ꯆꯤꯟꯁꯤꯅꯅꯦ, ꯆꯤꯟꯁꯤꯅ ꯋꯥ ꯑꯃ ꯐꯪꯉꯁꯤꯕꯨ ꯅꯪ ꯚꯤꯗꯤꯑꯣꯁꯨ ꯉꯥꯡꯉꯛꯑꯣꯏ꯫ ꯑꯩꯈꯣꯏ ꯚꯤꯗꯤꯑꯣꯗꯨ ꯀꯛꯄꯤꯈ꯭ꯔꯣ, ꯄ꯭ꯂꯤꯖ꯫ ꯑꯗꯨ ꯀꯛꯑꯣ ꯍꯥꯏꯔꯒ ꯅꯈꯣꯏꯅ ꯋꯥꯈꯜ ꯑꯃꯗ ꯆꯥꯔꯤꯁꯤ ꯀꯩꯒꯤꯅꯣ? ꯅꯣꯏ, ꯅꯪꯒ ꯇꯧꯕ ꯊꯤꯡꯗꯦꯅꯦ꯫ ꯅꯪ ꯀꯅꯥꯅꯣꯅꯦ? ꯅꯪ ꯀꯅꯥꯅꯣꯕ? ꯑꯩ ꯗ꯭ꯔꯥꯏꯚꯔ ꯑꯣꯏꯔꯤꯃꯤ, ꯑꯩ ꯀꯃꯥꯏꯅ ꯇꯧꯔ ꯆꯥꯔꯤꯃꯤ, ꯅꯪꯒꯤ ꯊꯥꯔꯣ, ꯀꯔꯤꯌꯣ, ꯀꯔꯥꯔꯣ, ꯈꯜꯂꯤ ꯋꯥꯜꯂꯤ ꯑꯗꯣ꯫ ꯃꯋꯥ ꯂꯧꯗꯦ ꯑꯗꯨꯝꯕꯗꯣ ꯑꯩꯈꯣꯏ꯫ ꯑꯩꯈꯣꯏ ꯃꯦꯍꯅꯠ ꯇꯧꯔꯒ ꯆꯥꯔꯤꯃꯤ ꯑꯩꯈꯣꯏ, ꯈꯪꯉꯕ? ꯈꯨꯠꯀꯤ ꯔꯣꯇꯤ ꯆꯥꯔꯤꯃꯤ, ꯅꯣꯡꯃꯩ ꯆꯔꯥ ꯇꯥꯜꯂꯤꯃꯤ, ꯏꯆꯥ ꯏꯁꯨ ꯂꯥꯏꯔꯤꯛ ꯇꯝꯍꯜꯂꯤꯃꯤ, ꯑꯗꯨꯅ ꯈꯪꯉꯕ? ꯅꯪꯕꯨ ꯉꯁꯤ ꯐꯥꯎꯕ ꯑꯩꯒꯤ ꯐꯨꯇꯦꯖ ꯃꯆꯥ ꯑꯝꯇ ꯄꯨꯊꯣꯔꯛꯎ, ꯈꯪꯉꯕ? ꯅꯪꯉꯣꯟꯗ ꯂꯥꯈ 10 ꯄꯤꯅꯤ, ꯑꯩꯅ ꯅꯪꯕꯨ ꯒꯂꯠ ꯁꯞ ꯇꯧꯔꯝꯃꯕꯗꯤ꯫ ꯑꯩ ꯅꯪꯉꯣꯟꯗ ꯐꯠꯇꯕ ꯋꯥ ꯑꯃ ꯍꯥꯏꯗ꯭ꯔꯤꯃꯤ ꯉꯁꯤ ꯐꯥꯎꯕ, ꯈꯪꯉꯕ? ꯏꯆꯥꯅꯨꯄꯤ, ꯏꯆꯥꯅꯨꯄꯤ ꯍꯥꯏꯔꯛꯏꯃꯤ, ꯈꯪꯉꯕ? ꯅꯪꯕꯨ ꯑꯩꯅ ꯚꯤꯗꯤꯑꯣꯁꯨ